ꯑꯗꯣ ꯃꯣꯏꯅ ꯑꯥꯔꯀꯦꯅꯤ ꯑꯩꯈꯣꯏꯅ ꯏꯔꯣꯝꯅꯤ ꯀꯩꯗ ꯌꯦꯛꯊꯣꯛꯏꯕ ꯅꯨꯡꯁꯤꯅꯁꯅꯨ ꯀꯩꯅꯣ ꯅꯪꯅ ꯉꯥꯡꯉꯤꯗꯣ ꯀꯩꯅꯣ ꯃꯈꯣꯏ ꯑꯩꯈꯣꯏ ꯀꯃꯥꯏꯅ ꯉꯥꯏꯁꯤꯟꯅꯗꯣꯏꯅꯣꯕ ꯍꯣ ꯀꯩꯁꯨ ꯀꯥꯏꯗꯦ ꯇꯌꯥꯏꯃꯒꯤ ꯃꯆꯥꯅꯦ ꯍꯥꯏꯔꯗꯤꯅꯦ ꯊꯕꯥꯅꯁꯨ ꯂꯨꯅ ꯇꯧꯕꯤꯔꯅꯤ ꯉꯥꯏꯁꯦꯟ ꯑꯣꯏꯕꯒꯤ ꯆꯠꯊꯣꯛ ꯆꯠꯁꯤꯟꯗꯨꯅ ꯇꯌꯥꯏꯃ ꯌꯥꯎꯗ꯭ꯔ ꯂꯣꯏꯔꯦ ꯀꯩꯅꯣ ꯅꯨꯡꯁꯤ ꯅꯪ ꯆꯠꯅꯕꯤ ꯌꯥꯕ ꯋꯥ ꯉꯥꯡꯀꯣ ꯍꯦ ꯅꯨꯡꯁꯤꯅꯕ ꯀꯥꯏꯅꯕ ꯍꯥꯏꯕꯁꯦ ꯌꯥꯝ ꯋꯥꯕꯅꯤ ꯑꯩꯁꯨ ꯅꯄꯥꯒꯤ ꯍꯥꯛꯇꯛꯇꯅꯦ ꯍꯞꯇꯥ ꯑꯃ ꯆꯔꯥ ꯍꯦꯟꯈ꯭ꯔꯕꯅꯤ ꯇꯣꯛꯅꯕꯒ ꯌꯥꯔꯣꯏ ꯐꯣꯟ ꯇꯧꯁꯤꯜꯂꯨ Laisa ay ko na